ꯍꯩꯔꯥꯡ ꯂꯩꯔꯥꯡ ꯆꯦꯅꯦꯜꯅ ꯃꯌꯥꯝꯒꯤꯗꯃꯛꯇ ꯄꯨꯖꯔꯛꯂꯤꯕ ꯐꯨꯡꯒꯥ ꯋꯥꯔꯤ, ꯌꯦꯛꯅꯕ꯫ ꯊꯥꯏꯅ ꯃꯃꯥꯡꯉꯩꯗ ꯈꯨꯡꯒꯪ ꯑꯃꯗ ꯂꯥꯏꯔꯕ ꯃꯇꯩ ꯃꯅꯥꯎ ꯑꯃ ꯂꯩꯔꯝꯃꯤ꯫ ꯂꯥꯏꯔꯕ ꯅꯨꯄꯥ ꯑꯁꯤꯅ ꯁꯤꯡ ꯆꯜꯂꯨꯔꯒ ꯃꯌꯨꯝꯗ ꯄꯨꯔꯛꯏ꯫ ꯑꯗꯨꯒ ꯃꯥꯒꯤ ꯅꯨꯄꯤꯅ ꯁꯤꯡꯁꯤꯡ ꯑꯗꯨ ꯀꯩꯊꯦꯜꯗ ꯌꯣꯜꯂꯒ ꯐꯪꯂꯛꯄ ꯄꯩꯁꯥꯗꯨꯅ ꯌꯨꯝ ꯄꯨꯔꯝꯃꯤ꯫ ꯅꯣꯡꯃ ꯂꯩꯕꯥꯛ ꯑꯗꯨꯒꯤ ꯅꯤꯡꯊꯧ ꯑꯗꯨ ꯁꯥꯗꯥꯟꯕ ꯂꯥꯛꯄꯗ ꯂꯥꯏꯔꯕ ꯅꯨꯄꯥ ꯑꯗꯨꯅ ꯁꯤꯡ ꯆꯜꯂꯒ ꯂꯩꯔꯝꯕ ꯑꯗꯨ ꯎꯔꯗꯨꯅ, "ꯂꯩꯕꯥꯛ ꯑꯁꯤꯗ ꯏꯪꯅ ꯆꯤꯛꯅ ꯅꯨꯡꯉꯥꯏꯅ ꯁꯥꯟꯇꯤ ꯂꯩꯅ ꯍꯤꯡꯕ ꯃꯤ ꯊꯤꯕ ꯇꯥꯔꯒꯗꯤ ꯁꯤꯡ ꯆꯜꯂꯤꯕ ꯅꯨꯄꯥ ꯑꯁꯤ ꯑꯣꯏꯐꯝ ꯊꯣꯛꯏ" ꯈꯟꯗꯨꯅ ꯂꯥꯏꯔꯕ ꯅꯨꯄꯥꯗꯨꯒꯤ ꯃꯅꯥꯛ ꯇꯝꯅ ꯍꯥꯊꯨ ꯍꯥꯊꯨ ꯆꯪꯂꯛꯂꯝꯃꯤ꯫ ꯂꯥꯏꯔꯕ ꯅꯨꯄꯥ ꯑꯗꯨꯒ ꯅꯤꯡꯊꯧ ꯑꯗꯨꯒ ꯊꯦꯡꯅꯔꯦ꯫ ꯅꯤꯡꯊꯧꯅ, "ꯍꯥꯏ ꯁꯤꯡꯖꯟꯕ ꯅꯨꯄꯥ, ꯅꯪꯗꯤ ꯌꯥꯝꯅ ꯅꯨꯡꯉꯥꯏꯅ ꯑꯀꯤꯕ ꯑꯃꯠꯇ ꯌꯥꯎꯗꯅ ꯃꯐꯝ ꯑꯁꯤꯗ ꯁꯤꯡ ꯆꯟꯗꯨꯅ ꯂꯩꯔꯝꯂꯤ꯫ ꯅꯪꯒꯤ ꯄꯨꯟꯁꯤ ꯑꯁꯤ ꯅꯨꯡꯉꯥꯏꯔꯝꯒꯅꯤꯗ꯫ ꯑꯩꯒꯤ ꯄꯨꯟꯁꯤꯗꯤ ꯅꯤꯡꯊꯧꯅꯤ ꯍꯥꯏꯕ ꯈꯛꯀꯤ ꯋꯥꯅꯤ꯫ ꯑꯀꯤꯕꯅ ꯄꯤꯛ ꯊꯜꯂꯤ꯫ ꯅꯪꯒꯤ ꯆꯥꯅꯤꯡꯕ ꯆꯥꯕ, ꯆꯠꯅꯤꯡꯕ ꯆꯠꯄ, ꯅꯊꯟꯇ ꯁꯥꯟꯇꯤ ꯂꯩꯅ ꯋꯥꯈꯜ ꯈꯟꯗꯨꯅ ꯂꯩꯔꯤꯕ ꯄꯨꯟꯁꯤ ꯑꯗꯨ ꯀꯜꯂꯛꯈ꯭ꯔꯦꯗꯣ꯫ ꯅꯍꯥꯛꯅ ꯆꯜꯂꯤꯕ ꯁꯤꯡꯁꯤ ꯌꯥꯝꯅ ꯌꯥꯝꯃꯤ꯫ ꯀꯔꯤ ꯇꯧꯅꯕꯅꯣ?" ꯍꯪꯕꯗ ꯂꯥꯏꯔꯕ ꯅꯨꯄꯥꯗꯨꯅ, "ꯏꯅꯤꯡꯊꯧ, ꯅꯅꯥꯏꯗꯤ ꯂꯥꯏꯔꯕꯅꯤꯅ ꯆꯜꯂꯤꯕ ꯁꯤꯡꯁꯤꯡ ꯑꯁꯤ ꯅꯅꯥꯏꯒꯤ ꯌꯨꯝꯗ ꯂꯩꯍꯧꯔꯤꯕ ꯅꯨꯄꯤ ꯑꯗꯨꯅ ꯀꯩꯊꯦꯜꯗ ꯌꯣꯜꯂꯒ ꯃꯇꯨꯡꯗ ꯐꯪꯂꯛꯄ ꯄꯩꯁꯥꯗꯨꯅ ꯌꯨꯝ ꯄꯨꯖꯔꯤ꯫ ꯑꯗꯨꯒꯤꯅꯤ" ꯍꯥꯏꯅ ꯄꯥꯎꯈꯨꯝ ꯄꯤꯔꯛꯏ꯫ ꯅꯤꯡꯊꯧꯅ ꯑꯃꯨꯛ ꯍꯥꯏꯔꯛꯏ, "ꯅꯣꯡꯃꯗ ꯄꯩꯁꯥ ꯀꯌꯥꯗꯤ ꯐꯪꯏ?" ꯂꯥꯏꯔꯕ ꯅꯨꯄꯥꯗꯨꯅ 100 ꯐꯪꯕ, 150 ꯐꯪꯕ, ꯅꯣꯡꯃ ꯅꯣꯡꯃꯒꯤ ꯗꯥꯎꯅꯤ ꯈꯨꯝꯂꯝꯃꯤ꯫ ꯅꯤꯡꯊꯧꯅ, "ꯅꯪꯗꯤ ꯅꯣꯡꯃꯒꯤ ꯑꯗꯨꯝꯅ ꯐꯪꯂꯕꯗꯤ ꯄꯩꯁꯥ ꯃꯌꯥꯝ ꯑꯗꯨꯗꯤ ꯀꯗꯥꯏꯗ ꯊꯝꯃꯤ, ꯀꯔꯤꯗ ꯁꯤꯖꯤꯟꯅꯩ? ꯅꯪꯗꯤ ꯄꯩꯁꯥ ꯌꯥꯝꯅ ꯄꯥꯏꯔꯝꯒꯗꯕ ꯃꯥꯜꯂꯤ" ꯍꯥꯏꯔꯝꯃꯤ꯫ ꯂꯥꯏꯔꯕ ꯅꯨꯄꯥꯗꯨꯅ, "ꯀꯗꯥꯏꯗꯒꯤ ꯄꯥꯏꯕꯅꯣ? ꯅꯅꯥꯏꯗꯤ ꯌꯦꯛꯅꯕ ꯑꯃꯁꯨ ꯂꯣꯏꯖꯔꯤ, ꯑꯔꯤꯕ ꯂꯃꯟꯁꯨ ꯁꯤꯡꯗꯣꯛꯆꯔꯤ, ꯑꯅꯧꯕ ꯂꯟ ꯈꯔꯁꯨ ꯄꯨꯊꯣꯛꯆꯔꯤ, ꯁꯃꯨꯗ꯭ꯔꯗꯁꯨ ꯈꯔ ꯊꯥꯙꯔꯤ꯫ ꯃꯌꯥꯝ ꯑꯁꯤ ꯁꯤꯖꯤꯟꯅꯈꯤꯕꯗ ꯐꯪꯂꯤꯕ ꯄꯩꯁꯥ ꯑꯁꯤ ꯀꯣꯟꯅꯕ ꯉꯝꯖꯗꯦ꯫" ꯅꯤꯡꯊꯧꯅ, "ꯁꯤꯡꯖꯟꯕ ꯅꯨꯄꯥ, ꯅꯪꯅ ꯍꯥꯏꯔꯤꯕꯁꯤ ꯀꯔꯤ ꯍꯥꯏꯔꯤꯕꯅꯣ? ꯑꯩ ꯈꯪꯕ ꯉꯝꯗ꯭ꯔꯦ꯫ ꯑꯗꯨꯅ ꯅꯪꯒꯤ ꯄꯥꯎꯈꯣꯡ ꯑꯁꯤ ꯑꯩꯒꯤ ꯃꯟꯇ꯭ꯔꯤꯁꯤꯡꯗ ꯐꯣꯡꯍꯟꯒꯅꯤ꯫ ꯀꯔꯤꯒꯨꯝꯕ ꯃꯈꯣꯏꯅ ꯐꯣꯡꯕ ꯉꯝꯗ꯭ꯔꯕ, ꯃꯈꯣꯏꯕꯨ ꯃꯟꯇ꯭ꯔꯤ ꯐꯝꯗꯒꯤ ꯂꯧꯊꯣꯛꯂꯒ ꯅꯪꯕꯨ ꯃꯟꯇ꯭ꯔꯤ ꯍꯥꯞꯀꯅꯤ꯫ ꯑꯗꯨꯅ ꯄꯥꯎꯈꯣꯡ ꯑꯁꯤ ꯀꯅꯥꯒꯤꯁꯨ ꯃꯐꯝꯗ ꯐꯣꯡꯂꯨꯒꯅꯨ" ꯍꯥꯏꯅ ꯅꯤꯡꯊꯧꯅ ꯂꯥꯏꯔꯕ ꯅꯨꯄꯥ ꯑꯁꯤꯒ ꯋꯥꯁꯛꯅꯔꯦ꯫ ꯃꯁꯤꯒꯤ ꯃꯇꯨꯡꯗꯒꯤ ꯅꯤꯡꯊꯧꯁꯨ ꯃꯥꯒꯤ ꯈꯣꯡꯃꯤ ꯂꯥꯟꯃꯤ ꯄꯨꯗꯨꯅ ꯆꯠꯈ꯭ꯔꯦ꯫ ꯂꯥꯏꯔꯕ ꯅꯨꯄꯥꯁꯨ ꯁꯤꯡ ꯑꯁꯤ ꯌꯣꯟꯕ ꯅꯪꯂꯔꯣꯏ, ꯃꯥꯒꯤ ꯅꯨꯄꯤꯅ ꯉꯥꯏꯗꯨꯅ ꯂꯩꯔꯝꯂꯒꯅꯤ ꯈꯟꯗꯨꯅ ꯁꯤꯡꯁꯤꯡ ꯑꯗꯨ ꯄꯨꯔꯒ ꯃꯌꯨꯝꯗ ꯄ꯭ꯔꯞ ꯄ꯭ꯔꯞ ꯆꯠꯈ꯭ꯔꯦ꯫ ꯂꯥꯏꯔꯕ ꯅꯨꯄꯥꯗꯨꯅ ꯃꯌꯨꯝ ꯌꯧꯅꯕ ꯊꯨꯅ ꯂꯥꯛꯄꯅ ꯃꯥꯒꯤ ꯃꯌꯨꯝ ꯌꯧꯔꯗꯨꯅ ꯊꯣꯡꯒꯥꯜ ꯍꯦꯛ ꯆꯪꯂꯛꯄꯗ ꯃꯥꯒꯤ ꯅꯨꯄꯤꯅ ꯉꯥꯏꯗꯨꯅ ꯂꯩꯔꯝꯕꯗꯨ ꯎꯔꯦ꯫ ꯅꯨꯄꯤꯗꯨꯅ ꯁꯥꯎꯅ, "ꯉꯁꯤꯗꯤ ꯌꯥꯝꯅ ꯊꯦꯡꯂꯛꯏ, ꯀꯅꯥꯒ ꯎꯅꯗꯨꯅ ꯂꯩꯕꯤꯔꯛꯄꯅꯣ? ꯁꯤꯡ ꯆꯟꯐꯝꯗ ꯑꯇꯣꯞꯄ ꯅꯨꯄꯤ ꯂꯩꯔꯗꯨꯅ ꯄꯨꯛꯃꯦꯟ ꯄꯥꯎꯃꯦꯟꯅꯕꯤꯔꯛꯄ꯭ꯔꯥ?" ꯍꯥꯏꯅ ꯍꯪꯂꯛꯏ꯫ ꯂꯥꯏꯔꯕ ꯅꯨꯄꯥꯗꯨꯅ ꯁꯤꯡ ꯐꯪꯗꯗꯨꯅ ꯊꯤꯔꯛꯄꯗ ꯊꯦꯡꯗꯣꯛꯈꯤꯕꯅꯤ ꯍꯥꯏꯅ ꯈꯨꯝꯕꯗ, ꯅꯨꯄꯤ ꯑꯗꯨꯅ ꯊꯥꯖꯗꯦ ꯍꯥꯏꯅ, "ꯑꯁꯦꯡꯕ ꯍꯥꯏꯗ꯭ꯔꯤ ꯐꯥꯎꯕ ꯑꯩ ꯁꯤꯡ ꯌꯣꯟꯕ ꯆꯠꯂꯔꯣꯏ" ꯍꯥꯏꯅ ꯌꯥꯗꯗꯨꯅ ꯂꯩꯔꯦ꯫ ꯂꯥꯏꯔꯕ ꯅꯨꯄꯥ ꯑꯁꯤꯅ ꯅꯨꯄꯤ ꯑꯁꯤꯅ ꯁꯤꯡ ꯌꯣꯟꯕ ꯆꯠꯇ꯭ꯔꯕꯗꯤ ꯍꯣꯔꯦꯟꯗꯤ ꯀꯔꯤ ꯆꯥꯒꯅꯤ? ꯏꯆꯥꯁꯤꯡꯁꯤ ꯆꯥꯅꯤꯡꯉꯥꯏ ꯂꯩꯇꯗꯨꯅ ꯅꯤꯡꯉꯥꯏ ꯇꯧꯕ ꯇꯥꯔꯦ꯫ ꯑꯗꯨꯅ ꯍꯥꯏꯗꯣꯛꯂꯒꯦ ꯈꯜꯂꯗꯨꯅ, "ꯅꯨꯄꯤ, ꯑꯩ ꯉꯁꯤ ꯁꯤꯡ ꯆꯜꯂꯤꯉꯩ ꯂꯩꯕꯥꯛ ꯑꯁꯤꯒꯤ ꯅꯤꯡꯊꯧ ꯂꯥꯛꯇꯨꯅ ꯊꯦꯡꯅꯔꯦ꯫ ꯅꯤꯡꯊꯧꯗꯨꯅ ꯑꯩꯒꯤ ꯐꯪꯂꯤꯕ ꯄꯩꯁꯥꯁꯤꯡ ꯑꯁꯤ ꯀꯗꯥꯏꯗ ꯊꯝꯕꯅꯣ ꯍꯪꯕꯗ, ꯑꯩꯅ ꯑꯩꯗꯤ ꯌꯦꯛꯅꯕ ꯑꯃꯁꯨ ꯂꯣꯏꯔꯤ, ꯑꯔꯤꯕ ꯂꯃꯟꯁꯨ ꯁꯤꯡꯗꯣꯛꯂꯤ, ꯑꯅꯧꯕ ꯂꯟꯁꯨ ꯄꯨꯊꯣꯛꯂꯤ, ꯁꯃꯨꯗ꯭ꯔꯗ ꯈꯔꯁꯨ ꯊꯥꯗꯔꯤ ꯍꯥꯏꯅ ꯄꯥꯎꯈꯣꯡ ꯆꯜꯂꯨꯕꯗ ꯃꯁꯤꯒꯤ ꯃꯇꯥꯡꯗ ꯋꯥꯔꯤ ꯋꯥꯇꯥꯏ ꯈꯔ ꯁꯥꯟꯅꯔꯛꯄꯗ ꯊꯦꯡꯂꯛꯄꯅꯤ ꯈꯨꯝꯂꯦ꯫ ꯑꯩ ꯑꯇꯣꯞꯄ ꯃꯤꯒ ꯐꯝꯃꯤꯟꯅꯗꯨꯅ ꯃꯇꯝ ꯃꯥꯡꯍꯜꯂꯛꯄ ꯅꯠꯇꯦ" ꯍꯥꯏꯅ ꯍꯥꯏꯔꯕꯗ, ꯅꯨꯄꯤ ꯑꯗꯨꯅ ꯄꯥꯎꯈꯣꯡ ꯑꯁꯤ ꯀꯔꯤ ꯍꯥꯏꯔꯤꯕꯅꯣ ꯍꯪꯕꯗ, ꯅꯨꯄꯥ ꯑꯗꯨꯅ ꯄꯥꯎꯈꯣꯡ ꯑꯁꯤ ꯍꯪꯂꯅꯨ, ꯅꯤꯡꯊꯧꯅ ꯄꯥꯎꯈꯣꯡ ꯑꯁꯤ ꯀꯅꯥꯒꯤ ꯃꯐꯝꯗ ꯐꯣꯡꯗꯣꯛꯀꯅꯨ ꯍꯥꯏꯅ ꯋꯥꯁꯛꯍꯜꯂꯝꯃꯤ, ꯑꯗꯨꯅ ꯍꯥꯏꯕ ꯌꯥꯔꯔꯣꯏ ꯍꯥꯏꯔꯝꯃꯤ꯫ ꯅꯨꯄꯤꯗꯨꯅ ꯄꯥꯎꯈꯣꯡ ꯑꯁꯤ ꯍꯥꯏꯗ꯭ꯔꯕꯗꯤ ꯑꯩ ꯁꯤꯡ ꯌꯣꯟꯕ ꯆꯠꯂꯔꯣꯏ ꯍꯥꯏꯅ ꯅꯤꯡꯉꯥꯏ ꯇꯧꯗꯨꯅ ꯂꯩꯔꯦ꯫ ꯅꯨꯄꯤ ꯑꯁꯤꯅ ꯌꯥꯔꯔꯣꯏ ꯈꯪꯗꯨꯅ ꯅꯨꯄꯤꯗꯨꯗ ꯄꯥꯎꯈꯣꯡ ꯑꯁꯤ ꯀꯅꯥꯒꯤ ꯃꯐꯝꯗ ꯐꯣꯡꯗꯣꯛꯂꯨꯒꯅꯨ, ꯏꯕꯥꯅꯤ ꯈꯛꯇꯪ ꯈꯪꯅꯁꯤ, ꯌꯦꯛꯅꯕ ꯑꯃ ꯂꯣꯏꯔꯤ ꯍꯥꯏꯕꯗꯤ ꯑꯩꯒꯤ ꯅꯨꯄꯤꯒ ꯑꯩꯒ ꯌꯦꯛꯅꯕꯅꯤ, ꯃꯔꯝꯗꯤ ꯑꯩꯅ ꯑꯁꯨꯛ ꯀꯟꯅ ꯁꯨ ꯅꯣꯝꯗꯨꯅ ꯍꯣꯠꯅꯔꯤꯕ ꯑꯁꯤ ꯑꯩꯒꯤ ꯅꯨꯄꯤꯗ ꯄꯨꯝꯅꯃꯛ ꯇꯨꯝꯃꯤ꯫ ꯃꯥꯒꯤ ꯈꯨꯠꯅ ꯄꯨꯝꯅꯃꯛ ꯃꯥꯡꯍꯜꯂꯤ꯫ ꯃꯔꯝ ꯑꯁꯤꯅ ꯑꯩꯒꯤ ꯅꯨꯄꯤꯒ ꯑꯩꯒ ꯌꯦꯛꯅꯕꯅꯤ꯫ ꯑꯔꯤꯕ ꯂꯃꯟ ꯁꯤꯡꯗꯣꯛꯂꯤ ꯍꯥꯏꯕꯗꯤ ꯑꯩꯅ ꯑꯩꯒꯤ ꯏꯃꯥ ꯏꯄꯥꯒꯤ ꯎꯁꯣꯞ ꯇꯧꯔꯤ꯫ ꯑꯅꯧꯕ ꯂꯟ ꯄꯨꯊꯣꯛꯂꯤ ꯍꯥꯏꯕꯅ ꯑꯩꯅ ꯑꯩꯒꯤ ꯃꯃꯜ ꯅꯥꯏꯗ꯭ꯔꯕ ꯏꯆꯥ ꯌꯣꯛꯂꯤ꯫ ꯑꯗꯨꯒ ꯁꯃꯨꯗ꯭ꯔꯗ ꯈꯔ ꯊꯥꯗꯔꯤ ꯍꯥꯏꯕꯗꯤ ꯆꯥꯔꯤ ꯊꯛꯂꯤꯕ ꯃꯌꯥꯝ ꯑꯁꯤ ꯃꯥꯡꯍꯜꯂꯤꯕꯅꯤ ꯍꯥꯏꯕꯅꯤ꯫ ꯑꯁꯨꯝꯅ ꯂꯥꯏꯔꯕ ꯅꯨꯄꯥ ꯑꯗꯨꯅ ꯃꯥꯒꯤ ꯅꯨꯄꯤꯕꯨ ꯊꯦꯝꯗꯨꯅ ꯀꯩꯊꯦꯜꯗ ꯆꯠꯍꯟꯈ꯭ꯔꯦ꯫ ꯂꯥꯏꯔꯕ ꯅꯨꯄꯥ ꯑꯗꯨꯅ ꯈꯜꯍꯧꯏ, "ꯅꯨꯄꯤ ꯍꯥꯏꯕꯁꯤꯗꯤ ꯊꯥꯖꯕ ꯌꯥꯕ ꯅꯠꯇꯦ꯫ ꯑꯩꯒꯤ ꯅꯨꯄꯤ ꯑꯁꯤꯗ ꯍꯥꯏꯗꯣꯛꯂꯝꯂꯕꯗꯤ ꯑꯩ ꯅꯤꯡꯊꯧꯒꯤ ꯆꯩꯔꯥꯛ ꯐꯪꯒꯅꯤ꯫" ꯑꯁꯣꯝꯗꯅ ꯅꯤꯡꯊꯧꯒꯤ ꯃꯟꯇ꯭ꯔꯤꯁꯤꯡ ꯑꯗꯨꯗ ꯄꯥꯎꯈꯣꯡ ꯑꯁꯤ ꯍꯪꯕꯗ ꯐꯣꯡꯕ ꯉꯝꯗ꯭ꯔꯕꯗ ꯅꯨꯃꯤꯠ 5ꯅꯤ ꯃꯇꯝ ꯄꯤꯔꯤ꯫ 5ꯅꯤ ꯑꯁꯤꯗ ꯄꯥꯎꯈꯣꯡ ꯑꯁꯤ ꯐꯣꯡꯕ ꯉꯝꯗ꯭ꯔꯕ ꯅꯈꯣꯏ ꯂꯣꯏꯅ ꯃꯟꯇ꯭ꯔꯤ ꯐꯝ ꯑꯁꯤꯗꯒꯤ ꯂꯧꯊꯣꯛꯀꯅꯤ ꯍꯥꯏꯔꯤ꯫ ꯃꯟꯇ꯭ꯔꯤꯁꯤꯡ ꯑꯗꯨ ꯃꯌꯨꯝꯗ ꯍꯜꯂꯛꯂꯒ ꯃꯥꯒꯤ ꯃꯥꯒꯤ ꯏꯃꯨꯡ ꯃꯅꯨꯡ ꯇꯥꯟꯅꯗꯨꯅ ꯄꯥꯎꯈꯣꯡ ꯐꯣꯡꯕ ꯍꯩꯕ ꯃꯤ ꯊꯤꯗꯨꯅ ꯄꯥꯎꯈꯣꯡ ꯑꯁꯤ ꯐꯣꯡꯅꯕ ꯍꯪꯕꯗ ꯈꯣꯏꯔꯦꯟ ꯃꯁꯥ ꯄꯥꯏꯅꯔꯦ꯫ ꯂꯥꯏꯔꯕꯤ ꯅꯨꯄꯤ ꯑꯁꯤꯅ ꯀꯩꯊꯦꯜꯗ ꯄꯣꯠ ꯌꯣꯜꯂꯛꯏꯕꯁꯤ ꯉꯁꯤꯒ ꯅꯨꯃꯤꯠ 3ꯅꯤ ꯁꯨꯔꯦ, ꯄꯣꯠ ꯑꯃꯠꯇ ꯁꯤꯠꯇ꯭ꯔꯦ꯫ ꯍꯣꯔꯦꯟꯗꯤ ꯆꯥꯅꯤꯡꯉꯥꯏ ꯂꯩꯍꯧꯗ꯭ꯔꯦ ꯍꯥꯏꯅ ꯃꯊꯥ ꯁꯥꯔꯦ꯫ ꯑꯁꯣꯝꯗꯅ ꯄꯥꯎꯈꯣꯡ ꯑꯁꯤ ꯐꯣꯡꯕ ꯉꯝꯕ ꯃꯤꯗ ꯄꯩꯁꯥ, ꯁꯅꯥ ꯂꯨꯄꯥ ꯄꯤꯒꯅꯤ ꯍꯥꯏꯕꯗꯨꯗ ꯄꯥꯎꯈꯣꯡ ꯐꯣꯡꯕ ꯉꯝꯕ ꯃꯤ ꯊꯤꯅꯕꯗ ꯃꯤꯁꯤꯡ ꯑꯗꯨ ꯀꯩꯊꯦꯜ ꯀꯥꯔꯛꯅꯗꯕꯅ ꯀꯩꯊꯦꯜ ꯑꯗꯨ ꯄꯨꯡꯇꯥꯛ ꯇꯥꯛꯂꯝꯃꯤ꯫ ꯃꯟꯇ꯭ꯔꯤ ꯑꯃꯗꯤ ꯅꯤꯡꯊꯧꯒꯤ ꯁꯅꯥ ꯀꯣꯅꯨꯡꯗꯒꯤ ꯌꯥꯝꯅ ꯊꯋꯥꯏ ꯅꯨꯡꯉꯥꯏꯇꯅ ꯃꯌꯨꯝ ꯍꯜꯂꯛꯂꯝꯃꯤ꯫ ꯃꯟꯇ꯭ꯔꯤꯒꯤ ꯃꯆꯥꯅꯨꯄꯤꯅ ꯄꯥꯎꯈꯣꯡ ꯐꯣꯡꯕ ꯉꯝꯕ ꯃꯤ ꯌꯥꯎꯕ꯭ꯔꯥ ꯍꯥꯏꯅ ꯍꯪꯕꯗ ꯃꯄꯥꯗꯨꯅ ꯐꯪꯗ꯭ꯔꯤ ꯍꯥꯏꯔꯝꯃꯤ꯫ ꯃꯆꯥꯅꯨꯄꯤꯗꯨꯅ, "ꯑꯗꯨꯗꯤ ꯉꯁꯤ ꯑꯩꯒꯤ ꯂꯩꯖꯕꯤ ꯁꯅꯥ ꯂꯨꯄꯥ ꯃꯌꯥꯝ ꯑꯁꯤ ꯄꯨꯔꯒ ꯆꯠꯂꯒꯦ, ꯑꯩ ꯄꯥꯎꯈꯣꯡ ꯑꯗꯨ ꯐꯣꯡꯕ ꯉꯝꯕ ꯃꯤ ꯊꯤꯔꯨꯔꯒꯦ" ꯍꯥꯏꯅ ꯃꯄꯥ ꯑꯗꯨ ꯃꯌꯨꯝ ꯁꯪꯍꯟꯗꯨꯅ ꯊꯅꯝꯂꯒ ꯃꯆꯥꯅꯨꯄꯤ ꯑꯗꯨ ꯆꯠꯈꯤꯔꯝꯃꯤ꯫ ꯂꯥꯏꯔꯕꯒꯤ ꯅꯨꯄꯤ ꯑꯗꯨ ꯄꯣꯠ ꯁꯤꯠꯇ꯭ꯔꯦ ꯍꯥꯏꯗꯨꯅ ꯃꯊꯥ ꯁꯥꯅ ꯂꯩꯔꯤꯉꯩ ꯃꯟꯇ꯭ꯔꯤꯒꯤ ꯃꯆꯥꯅꯨꯄꯤ ꯑꯗꯨ ꯆꯪꯂꯛꯂꯒ ꯄꯥꯎꯈꯣꯡ ꯑꯁꯤ ꯐꯣꯡꯕ ꯉꯝꯂꯕꯗꯤ ꯃꯥꯒꯤ ꯌꯥꯎꯔꯛꯂꯤꯕ ꯁꯅꯥ ꯂꯨꯄꯥ ꯃꯌꯥꯝ ꯑꯗꯨ ꯎꯠꯂꯒ ꯃꯁꯤ ꯄꯤꯒꯅꯤ ꯍꯥꯏꯔꯝꯃꯤ꯫ ꯂꯥꯏꯔꯕꯒꯤ ꯅꯨꯄꯤ ꯑꯗꯨꯁꯨ ꯌꯥꯔꯝꯃꯤ꯫ ꯃꯟꯇ꯭ꯔꯤ ꯃꯆꯥꯅꯨꯄꯤ ꯑꯗꯨꯅ ꯄꯥꯎꯈꯣꯡꯁꯤꯡ ꯑꯗꯨ ꯆꯜꯂꯝꯃꯤ꯫ ꯂꯥꯏꯔꯕꯒꯤ ꯅꯨꯄꯤ ꯑꯗꯨꯅ ꯋꯥꯈꯜ ꯏꯇꯧ ꯇꯧꯗꯅ ꯄꯥꯎꯈꯣꯡ ꯑꯗꯨ ꯐꯣꯡꯗꯣꯛꯂꯒ ꯁꯅꯥ ꯂꯨꯄꯥ ꯃꯌꯥꯝ ꯑꯗꯨ ꯐꯪꯂꯗꯨꯅ ꯃꯗꯨꯅ ꯂꯩꯒꯗꯕ ꯄꯣꯠꯆꯩ ꯂꯩꯗꯨꯅ ꯃꯆꯥꯒꯤ ꯐꯤꯔꯣꯜ ꯂꯩꯔꯗꯨꯅ ꯌꯥꯝꯅ ꯃꯣꯟꯗꯥ ꯅꯨꯡꯉꯥꯏꯅ ꯃꯌꯨꯝ ꯍꯜꯂꯛꯂꯝꯃꯤ꯫ ꯂꯥꯏꯔꯕ ꯅꯨꯄꯥ ꯑꯗꯨꯅ ꯃꯥꯒꯤ ꯅꯨꯄꯤꯅ ꯂꯩꯔꯛꯂꯤꯕ ꯄꯣꯠꯆꯩꯁꯤꯡ ꯑꯃꯗꯤ ꯆꯥꯅꯅꯕ ꯑꯊꯨꯝ ꯑꯍꯥꯎ ꯑꯗꯨ ꯎꯔꯒ ꯄꯥꯎꯈꯣꯡ ꯑꯗꯨ ꯃꯥꯒꯤ ꯅꯨꯄꯤꯅ ꯁꯣꯏꯗꯅ ꯐꯣꯡꯂꯝꯂꯒꯅꯤ ꯍꯥꯏꯕ ꯈꯪꯂꯦ꯫ ꯑꯁꯣꯝꯗꯅ ꯃꯟꯇ꯭ꯔꯤ ꯑꯗꯨꯅ ꯅꯣꯡ ꯍꯦꯛ ꯉꯥꯟꯕꯒ ꯅꯤꯡꯊꯧꯀꯣꯟꯗ ꯀꯥꯔꯛꯇꯨꯅ ꯄꯥꯎꯈꯣꯡ ꯑꯗꯨ ꯐꯣꯡꯂꯔꯦ꯫ ꯅꯤꯡꯊꯧꯅ ꯍꯥꯏꯅꯈꯤꯕ ꯋꯥ ꯉꯥꯛꯇꯦ ꯍꯥꯏꯅ ꯁꯥꯎꯔꯗꯨꯅ ꯂꯥꯏꯔꯕ ꯅꯨꯄꯥ ꯑꯗꯨ ꯀꯧꯔꯨꯅꯕ ꯃꯅꯥꯏꯁꯤꯡꯗ ꯌꯥꯊꯪ ꯄꯤꯈ꯭ꯔꯦ꯫ ꯑꯗꯨꯒ ꯃꯟꯇ꯭ꯔꯤ ꯑꯗꯨꯗ ꯄꯥꯎꯈꯣꯡ ꯑꯁꯤ ꯀꯅꯥꯅ ꯐꯣꯡꯂꯛꯏ ꯍꯥꯏꯅ ꯍꯪꯕꯗ, ꯁꯤꯡ ꯌꯣꯟꯕꯤ ꯅꯨꯄꯤ ꯑꯃꯅ ꯏꯆꯥꯅꯨꯄꯤꯅ ꯍꯪꯂꯨꯕꯗ ꯐꯣꯡꯂꯛꯄꯅꯤ ꯍꯥꯏꯅ ꯇꯝꯂꯦ꯫ ꯂꯥꯏꯔꯕ ꯅꯨꯄꯥ ꯑꯗꯨ ꯀꯧꯔꯨꯔꯗꯨꯅ ꯃꯅꯥꯏꯁꯤꯡꯒ ꯂꯥꯛꯂꯦ꯫ ꯑꯗꯨꯒ ꯅꯤꯡꯊꯧꯅ ꯏꯕꯥꯅꯤꯅ ꯍꯥꯏꯅꯈꯤꯕ ꯋꯥ ꯑꯗꯨ ꯉꯥꯛꯇ꯭ꯔꯕꯅꯤꯅ ꯅꯪ ꯃꯟꯇ꯭ꯔꯤ ꯍꯥꯞꯀꯦ, ꯅꯪꯒꯤ ꯅꯨꯄꯤꯕꯨ ꯊꯥꯡꯅ ꯀꯛꯂꯒ ꯍꯥꯠꯂꯨ, ꯅꯠꯇ꯭ꯔꯕꯗꯤ ꯅꯪꯕꯨ ꯍꯥꯠꯀꯅꯤ ꯍꯥꯏꯔꯦ꯫ ꯂꯥꯏꯔꯕ ꯅꯨꯄꯥ ꯑꯗꯨ ꯃꯊ꯭ꯋꯥꯏ ꯅꯨꯡꯉꯥꯏꯇꯅ ꯃꯌꯨꯝꯗ ꯍꯜꯂꯛꯂꯦ꯫ ꯑꯗꯨꯒ ꯃꯥꯒꯤ ꯅꯨꯄꯤꯕꯨ ꯃꯇꯧ ꯀꯔꯝꯅ ꯍꯥꯠꯀꯅꯤ ꯍꯥꯏꯕꯒꯤ ꯋꯥꯈꯜ ꯈꯟꯗꯨꯅ ꯂꯩꯔꯦ꯫ ꯂꯥꯏꯔꯕ ꯏꯃꯨꯡꯗꯨꯒꯤ ꯃꯇꯩ ꯃꯅꯥꯎ ꯑꯗꯨ ꯅꯨꯡꯁꯤꯅ ꯆꯥꯃꯤꯟ ꯊꯛꯃꯤꯟꯅꯕ ꯂꯣꯏꯔꯕ ꯃꯇꯨꯡꯗ ꯇꯨꯝꯂꯔꯦ꯫ ꯂꯥꯏꯔꯕ ꯅꯨꯄꯥꯗꯨꯅ ꯑꯍꯤꯡ ꯅꯣꯡꯌꯥꯏ ꯆꯕꯨꯛꯇ ꯃꯥꯒꯤ ꯅꯨꯄꯤꯅ ꯅꯨꯡꯉꯥꯏꯅ ꯇꯨꯝꯂꯤꯕ ꯑꯗꯨ ꯍꯥꯠꯀꯦ ꯇꯧꯔꯨꯕꯗ, ꯃꯥꯒꯤ ꯄꯤꯛꯂꯤꯕ ꯃꯆꯥꯅ ꯃꯃꯥꯗꯒꯤ ꯈꯣꯝꯂꯥꯡ ꯆꯤꯡꯗꯨꯅ ꯂꯩꯔꯝꯕ ꯑꯗꯨ ꯎꯕꯗ ꯍꯥꯠꯄ ꯉꯝꯗ꯭ꯔꯦ꯫ ꯂꯥꯏꯔꯕ ꯅꯨꯄꯥ ꯑꯗꯨ ꯅꯣꯡꯉꯥꯟꯕꯒ ꯆꯦꯜꯂꯛꯇꯨꯅ ꯃꯥꯒꯤ ꯅꯨꯄꯤꯕꯨ ꯍꯥꯠꯄ ꯉꯝꯗ꯭ꯔꯦ, ꯑꯗꯨꯅ ꯑꯩꯕꯨ ꯑꯣꯏꯅ ꯍꯥꯠꯄꯤꯔꯣ ꯍꯥꯏꯅ ꯅꯤꯡꯊꯧꯗ ꯍꯥꯏꯔꯦ꯫ ꯅꯤꯡꯊꯧꯅ ꯃꯊꯪꯒꯤ ꯅꯨꯃꯤꯠꯇ ꯂꯥꯏꯔꯕꯒꯤ ꯅꯨꯄꯤ ꯑꯗꯨ ꯀꯧꯈꯠꯇꯨꯅ, "ꯅꯪꯒꯤ ꯅꯨꯄꯥ ꯑꯁꯤ ꯉꯁꯤ ꯍꯥꯠꯂꯨ꯫ ꯀꯔꯤꯒꯨꯝꯕ ꯅꯪꯅ ꯅꯪꯒꯤ ꯅꯨꯄꯥ ꯑꯁꯤ ꯍꯥꯠꯄ ꯉꯝꯂꯕꯗꯤ ꯅꯪ ꯃꯍꯥꯔꯥꯅꯤ ꯍꯥꯞꯀꯅꯤ" ꯍꯥꯏꯔꯦ꯫ ꯅꯨꯄꯤ ꯑꯗꯨꯅ ꯃꯌꯨꯝ ꯌꯧꯔꯛꯄꯗ ꯃꯥꯒꯤ ꯅꯨꯄꯥ ꯑꯗꯨ ꯃꯊ꯭ꯋꯥꯏ ꯋꯥꯅ ꯋꯥꯈꯜ ꯈꯜꯂꯨꯕꯒꯤ ꯉꯥꯏꯍꯥꯛ ꯑꯋꯥꯕ ꯄꯣꯊꯥꯕ ꯑꯣꯏꯅ ꯎꯏꯊꯗꯨꯅ ꯂꯩꯔꯝꯂꯦ꯫ ꯇꯥꯟꯖꯥ ꯑꯗꯨ ꯃꯥꯡꯍꯟꯅꯤꯡꯗ꯭ꯔꯗꯨꯅ ꯏꯃꯨꯡ ꯆꯪꯗꯨꯅ ꯃꯥꯒꯤ ꯅꯨꯄꯥ ꯑꯗꯨ ꯁꯤꯡꯖꯟꯕ ꯊꯥꯡ ꯑꯗꯨꯅ ꯄꯨꯊꯣꯛꯂꯒ ꯅꯨꯄꯥ ꯑꯗꯨꯒꯤ ꯃꯉꯛꯁꯝꯗ ꯌꯥꯟꯕꯗ ꯅꯨꯄꯥ ꯑꯗꯨ ꯁꯣꯛꯄꯗꯤ ꯊꯤꯅ ꯁꯣꯛꯂꯒ ꯁꯤꯕꯗꯤ ꯁꯤꯍꯧꯗ꯭ꯔꯦ꯫ ꯃꯌꯥꯝ ꯑꯗꯨꯅ ꯂꯥꯏꯔꯕ ꯃꯇꯩ ꯃꯅꯥꯎ ꯑꯗꯨ ꯐꯥꯔꯗꯨꯅ ꯅꯤꯡꯊꯧꯒꯤ ꯃꯅꯥꯛꯇ ꯄꯨꯔꯛꯂꯝꯃꯤ꯫ ꯅꯤꯡꯊꯧꯅ ꯋꯥꯔꯤ ꯑꯗꯨꯗꯤ ꯈꯪꯕꯅꯤꯅ ꯂꯥꯏꯔꯕ ꯅꯨꯄꯥꯗꯨꯗ ꯍꯪꯂꯝꯃꯤ, "ꯅꯨꯄꯥ, ꯅꯪꯕꯨ ꯅꯨꯄꯤ ꯑꯁꯤ ꯑꯃꯨꯛ ꯂꯧꯗꯨꯅ ꯅꯌꯨꯝ ꯐꯨꯡꯒꯥ ꯂꯤꯡꯗꯨꯅ ꯂꯩꯃꯤꯟꯅꯕ ꯄꯥꯝꯕ꯭ꯔꯥ?" ꯑꯁꯨꯝꯅ ꯍꯥꯏꯕꯗ ꯅꯨꯄꯥꯗꯨꯅ, "ꯑꯩ ꯅꯨꯄꯤ ꯑꯁꯤ ꯂꯧꯕ ꯉꯝꯂꯔꯣꯏ" ꯍꯥꯏꯔꯤ꯫ ꯅꯤꯡꯊꯧꯅ ꯅꯨꯄꯤ ꯑꯗꯨ ꯃꯤꯍꯥꯠꯄꯒꯤ ꯐꯪꯐꯝ ꯊꯣꯛꯄ ꯗꯟꯗꯤ ꯄꯤꯗꯨꯅ ꯐꯥꯁꯤ ꯇꯧꯗꯨꯅ ꯍꯥꯠꯈ꯭ꯔꯦ꯫ ꯑꯗꯨꯒ ꯂꯥꯏꯔꯕ ꯅꯨꯄꯥ ꯑꯗꯨꯅ ꯃꯟꯇ꯭ꯔꯤ ꯍꯥꯞꯇꯨꯅ ꯑꯃꯗꯤ ꯅꯤꯡꯊꯧꯒꯤ ꯃꯆꯥꯅꯨꯄꯤ ꯄꯤꯗꯨꯅ ꯂꯩꯍꯧꯔꯤꯕ ꯃꯆꯥꯁꯤꯡ ꯑꯗꯨꯒ ꯅꯨꯡꯉꯥꯏꯅ ꯄꯥꯟꯈ꯭ꯔꯦ꯫ ꯍꯩꯔꯥꯡ ꯂꯩꯔꯥꯡ ꯆꯦꯅꯦꯜꯅ ꯃꯌꯥꯝꯒꯤꯗꯃꯛꯇ ꯄꯨꯖꯔꯛꯂꯤꯕ ꯐꯨꯡꯒꯥ ꯋꯥꯔꯤ ꯉꯁꯤꯒꯤ ꯑꯣꯏꯅꯗꯤ ꯃꯇꯥꯡ ꯁ꯭ꯋꯥꯏꯗ ꯂꯣꯏꯁꯤꯟꯖꯔꯤ꯫ ꯍꯌꯦꯡ ꯅꯨꯡꯉꯥꯏ ꯅꯨꯡꯉꯥꯏꯔꯕ ꯐꯨꯡꯒꯥ ꯋꯥꯔꯤꯁꯤꯡꯒ ꯂꯣꯏꯅꯅ ꯃꯌꯥꯝ ꯄꯨꯂꯞ ꯑꯃꯨꯛ ꯊꯦꯡꯅꯔꯁꯤ꯫